ꯄꯥꯝꯖꯕꯅ ꯑꯣꯏꯍꯟꯕꯅꯤ ꯋꯥꯔꯧ ꯆꯥꯎꯕ, ꯅꯨꯡꯁꯤꯕꯅ ꯑꯣꯏꯍꯟꯕꯅꯤ ꯃꯤꯄꯥꯏ ꯆꯥꯎꯕ. ꯅꯨꯡꯁꯤꯕꯤꯗ꯭ꯔꯕꯁꯨ ꯅꯨꯡꯁꯤꯌꯦ, ꯄꯥꯝꯕꯤꯗ꯭ꯔꯕꯁꯨ ꯄꯥꯝꯖꯩꯌꯦ. ꯑꯩꯒꯤ ꯑꯣꯏꯅꯤꯡꯕ ꯃꯍꯥꯛꯇꯣ ꯑꯩꯒꯤ ꯑꯣꯏꯕ ꯐꯪꯗ꯭ꯔꯕꯁꯨ ꯃꯥꯒꯤ ꯃꯥꯏꯀꯩ ꯌꯦꯡꯖꯕꯅ, ꯃꯥꯒꯤ ꯃꯇꯨꯡ ꯏꯟꯖꯕꯅ ꯃꯍꯧꯁꯥꯅꯤ. ꯂꯩꯔꯥꯡꯂꯛꯇ ꯍꯥꯏꯔꯒꯅ ꯅꯨꯃꯤꯠꯂꯩ ꯀꯧꯕꯤ ꯃꯍꯥꯛꯅ ꯁꯥꯈꯤꯅꯤ. ꯅꯛꯁꯤꯟꯅꯕ ꯐꯪꯗ꯭ꯔꯕꯁꯨ ꯅꯨꯃꯤꯠ ꯀꯧꯕ ꯃꯍꯥꯛꯀꯤ ꯃꯥꯏꯀꯩ ꯈꯛꯇꯗ ꯇꯥꯟꯅꯖꯕꯅꯤ ꯃꯍꯥꯛꯅ. ꯅꯨꯡꯁꯤꯕ ꯑꯄꯥꯝꯕ ꯈꯖꯤꯛ ꯐꯥꯎꯔꯛꯂꯕ ꯖꯣꯔꯖꯁꯨ ꯃꯤꯄꯥꯏꯕꯅ ꯍꯥꯜꯂꯤ. ꯍꯛꯆꯤꯟꯅ ꯃꯥꯒꯤꯗꯃꯛ ꯈꯟꯖꯤꯜꯂꯨꯔꯦ. ꯇꯥꯝꯅꯥꯒꯤ ꯋꯥꯈꯜ ꯈꯪꯗ꯭ꯔꯕꯁꯨ ꯃꯥꯒꯤ ꯃꯇꯨꯡ ꯏꯟꯖꯒꯦ, ꯃꯥꯒꯤ ꯃꯃꯤ ꯑꯣꯏꯔꯒꯦ ꯈꯟꯖꯕ ꯈꯛꯅꯤ. ꯑꯦꯔꯣꯟꯅ ꯇꯞꯅ ꯊꯦꯝꯖꯤꯜꯂꯛꯏ ꯖꯣꯔꯖꯀꯤ ꯊꯃꯣꯏ ꯑꯗꯨꯕꯨ. ꯆꯨꯝꯅ ꯁꯨꯝ ꯆꯠꯃꯤꯟꯅꯕ ꯑꯣꯏꯔꯝꯕ ꯌꯥꯏ. ꯀꯅꯥ ꯈꯪꯕꯅꯣ, ꯊꯥꯏꯅ ꯈꯪꯅꯔꯛꯄ ꯃꯤꯑꯣꯏꯕꯒꯤ ꯆꯨꯝꯅ ꯁꯨꯝ ꯊꯦꯡꯅꯕꯗ ꯀꯩꯅꯣꯝꯃ ꯆꯥꯃꯤꯟꯅꯕꯁꯨ. ꯈꯪꯗꯦ, ꯑꯩ ꯌꯥꯝ ꯄꯥꯈꯠꯂꯦ. ꯃꯣꯏꯕꯥꯅꯤꯅ ꯑꯔꯣꯟꯕ ꯃꯔꯤ ꯂꯩꯅꯔꯝꯃꯗꯤ ꯀꯃꯥꯏ ꯇꯧꯅꯤ? ꯍꯩꯃꯥ, ꯃꯤꯅ ꯍꯥꯏꯔꯤꯁꯦ ꯅꯪ ꯂꯧꯁꯤꯟꯗ꯭ꯔꯦ. ꯆꯝꯅ ꯊꯦꯡꯅꯕ ꯑꯣꯏꯔꯝꯅꯤꯕ. ꯏꯃꯥꯁꯤꯒꯤ ꯃꯑꯣꯡ ꯅꯪꯅ ꯈꯪꯉꯤꯗꯨꯅꯤ. ꯈꯖꯤꯛꯇꯗ ꯈꯟꯕꯟꯕ ꯍꯥꯟꯕꯒꯤ ꯈꯟꯅ ꯆꯩꯅꯕ ꯑꯁꯨꯝ ꯊꯣꯛꯑꯒ ꯂꯥꯛꯏꯁꯤꯅꯤ. ꯀꯥ ꯍꯦꯟꯅ ꯈꯟꯒꯅꯨ, ꯑꯗꯨꯒꯤꯗꯤ ꯆꯨꯝꯅ ꯈꯪꯅꯕ ꯑꯣꯏꯔꯝꯕꯁꯨ ꯌꯥꯏ. ꯊꯕꯥꯅ ꯌꯥꯝꯕꯣꯡ, ꯌꯥꯔꯅꯤꯌꯦ, ꯑꯩ ꯑꯗꯨꯝ ꯍꯟꯈ꯭ꯔꯒꯦ. ꯏꯅꯝꯁꯤꯗꯣ ꯑꯃꯨꯛꯇ ꯁꯦꯡꯗꯣꯛꯄꯤꯌꯨ, ꯂꯥꯟꯅ ꯈꯟꯗꯅꯕ. ꯀꯤꯁꯣꯔꯗꯣ ꯏꯀꯥꯏꯕ ꯈꯖꯤꯛ ꯐꯥꯎꯔꯛꯂꯤ. ꯊꯕꯥ, ꯑꯩ ꯐꯖꯅ ꯍꯥꯏꯔꯒꯦ. ꯅꯪꯒꯤ ꯃꯥꯡꯗ ꯑꯩꯁꯨ ꯌꯥꯝ ꯏꯀꯥꯏꯔꯦ. ꯄꯨꯛꯆꯦꯜ ꯈꯔ ꯄꯤꯛꯄꯅꯅꯤ. ꯊꯕꯥ ꯀꯤꯁꯣꯔꯒꯤ ꯊꯃꯣꯏ ꯈꯪꯉꯗꯨꯅ ꯇꯞꯅ ꯍꯥꯏꯔꯛꯏ, ꯃꯥꯒꯤ ꯑꯣꯏꯕ ꯋꯥꯈꯜꯂꯣꯟꯅ ꯃꯥꯅ ꯇꯧꯅꯤꯡꯕꯗꯣ. ꯌꯥꯝꯕꯣꯡ, ꯊꯥꯏꯅ ꯄꯨꯜꯂꯛꯈꯤꯕꯅ ꯑꯩ ꯌꯥꯝꯕꯣꯡꯒꯤ ꯊꯃꯣꯏꯕꯨ ꯈꯪꯉꯤ. ꯑꯗꯨꯕꯨ ꯑꯩꯁꯨ ꯅꯨꯄꯤ ꯑꯃ ꯑꯣꯏꯅ ꯅꯨꯄꯤ ꯑꯃꯅ ꯈꯟꯕ ꯄꯥꯝꯕ ꯈꯔꯗꯤ ꯑꯗꯨꯝ ꯈꯪꯖꯩꯌꯦ. ꯌꯨꯝꯒꯤ ꯌꯨꯝꯕꯤꯔꯦꯝꯕꯤꯅ ꯆꯤꯡꯅꯕ ꯊꯕꯛ ꯇꯧꯕꯤꯒꯅꯨ. ꯐꯅ ꯐꯠꯇ꯭ꯔꯕꯁꯨ ꯌꯨꯝꯕꯨꯔꯦꯝꯕꯤꯗ ꯑꯗꯨꯝ ꯇꯥꯕꯅꯤ. ꯑꯐꯕ ꯂꯝꯂꯩꯃ ꯑꯃꯠꯇ ꯌꯨꯝꯗ ꯄꯨꯁꯤꯜꯂꯒ ꯌꯨꯝꯕꯨꯔꯦꯝꯕꯤ ꯑꯣꯏꯌꯨ ꯍꯥꯏꯕꯗ ꯈꯛ ꯌꯥꯔꯣꯏ. ꯌꯨꯝꯕꯨꯔꯦꯝꯕꯤ ꯃꯤꯡꯊꯣꯜ ꯄꯤꯔꯒ ꯊꯝꯕꯤꯔꯕꯁꯨ ꯂꯝꯆꯠꯇꯤ ꯑꯗꯨꯝ ꯂꯝꯂꯩꯃ ꯑꯣꯜꯂꯛꯀꯅꯤ. ꯌꯥꯝꯕꯣꯡ, ꯑꯩꯁꯨ ꯈꯪꯉꯤ. ꯍꯧꯈꯤꯕ ꯊꯧꯗꯣꯛ ꯃꯌꯥꯝꯗꯨꯅ ꯌꯥꯝꯕꯣꯡꯁꯨ ꯃꯤꯠ ꯉꯥꯎꯕꯅꯤ. ꯑꯗꯨꯕꯨ ꯏꯅꯝꯁꯤꯒꯤꯗꯤ ꯃꯔꯥꯜ ꯂꯩꯇꯦ. ꯈꯪꯅ ꯈꯪꯅ ꯌꯨꯝꯗꯨꯗ ꯊꯥꯡꯖꯤꯜꯂꯛꯈꯤꯕ ꯅꯠꯇꯦ. ꯊꯕꯥ, ꯅꯪꯅ ꯈꯪꯗꯕ ꯈꯔ ꯂꯩꯔꯦ. ꯑꯩꯈꯣꯏꯅꯤ ꯂꯨꯍꯣꯡꯕꯒꯤ ꯕꯥꯔꯇꯣꯟ ꯆꯠꯂꯕ ꯃꯇꯝꯗ ꯑꯩ ꯃꯉꯣꯟꯗ ꯈꯪꯍꯟꯈꯤꯗꯕ ꯅꯠꯇꯦ. ꯑꯗꯨꯕꯨ ꯃꯥꯅ ꯅꯝꯗꯨꯅ ꯂꯩꯔꯛꯈꯤꯕꯅꯤ. ꯌꯥꯝꯕꯣꯡ, ꯅꯨꯄꯤ ꯑꯩꯈꯣꯏꯁꯤꯗꯤ ꯌꯥꯝꯅ ꯂꯨꯕꯅꯤ. ꯂꯨꯍꯣꯡꯕ ꯕꯥꯔꯇꯣꯟ ꯆꯠꯄ ꯂꯣꯏꯈ꯭ꯔꯒ ꯀꯃꯥꯏꯅ ꯌꯩꯊꯣꯛꯇꯣꯏꯅꯣ? ꯉꯜꯂꯤꯉꯩ ꯃꯇꯝꯗꯁꯨ ꯈꯪꯍꯟꯍꯧꯒꯗꯕꯅꯤ. ꯑꯗꯨ ꯐꯔꯦ, ꯑꯩ ꯌꯥꯔꯦ. ꯂꯨꯍꯣꯡꯂꯕ ꯃꯇꯨꯡꯗꯁꯨ ꯑꯩ ꯃꯉꯣꯟꯗ ꯔꯥꯏꯠ ꯄꯤ. ꯃꯄꯨꯔꯣꯏꯕ ꯑꯃꯒꯤ ꯇꯧꯐꯝ ꯊꯣꯛꯄ ꯏꯊꯧ, ꯔꯦꯁꯄꯣꯟꯁꯤꯕꯤꯂꯤꯇꯤ ꯂꯣꯏꯅ ꯇꯧꯏ. ꯃꯥ ꯄꯨꯛꯆꯦꯜ ꯄꯤꯛꯁꯤꯜꯂꯤ, ꯊꯃꯣꯏ ꯆꯥꯎꯊꯣꯛꯇꯦ. ꯑꯩꯕꯨ ꯊꯥꯖꯕ ꯉꯝꯗꯦ. ꯊꯃꯣꯏ ꯈꯪꯅ ꯈꯪꯅ ꯅꯨꯡꯁꯤꯔꯛꯄ ꯑꯣꯏꯗꯕꯅ ꯊꯥꯖꯕ ꯉꯝꯗꯕꯅꯤ. ꯊꯃꯣꯏ ꯈꯪꯅ ꯅꯨꯡꯁꯤꯅꯔꯛꯄ ꯑꯣꯏꯗꯕꯒꯤꯅꯤ ꯊꯥꯖꯕ ꯉꯝꯗꯕꯅꯤ. ꯁꯤꯅꯅꯤ ꯄꯨꯟꯁꯤ ꯂꯩꯄꯨꯟ ꯁꯦꯝꯕꯗ ꯑꯍꯜ ꯂꯃꯟ ꯌꯥꯎꯁꯤꯟꯒꯅꯨ, ꯃꯁꯥ ꯃꯁꯥꯒꯤ ꯑꯄꯥꯝꯕ ꯈꯜꯍꯜꯂꯨꯅ ꯍꯥꯏꯅꯔꯤꯕꯁꯦ. ꯃꯁꯥ ꯃꯁꯥ ꯈꯪꯅꯔꯒ ꯑꯍꯜꯁꯤꯡꯅ ꯃꯇꯦꯡ ꯈꯖꯤꯛ ꯄꯥꯡꯕꯗꯤ ꯀꯥꯏꯗꯦ. ꯑꯗꯨꯕꯨ ꯐꯩ ꯍꯥꯏꯗꯨꯅ ꯃꯣꯏꯅ ꯁꯦꯝꯖꯤꯟꯕꯗꯨꯗꯤ ꯑꯐꯕꯁꯨ ꯅꯠꯇꯦꯗꯣ. ꯃꯇꯝ ꯈꯔ ꯄꯤꯔꯒ ꯃꯁꯥ ꯃꯁꯥꯒꯤ ꯑꯄꯥꯝꯕ ꯍꯪꯅꯔꯒ ꯌꯥꯔꯤ ꯀꯥꯟꯗꯨꯗ ꯁꯦꯝꯕꯤꯕ ꯃꯔꯤ ꯑꯣꯏꯗꯕꯅ ꯃꯔꯤ ꯆꯦꯠꯇꯕꯅꯤ. ꯑꯍꯜ ꯂꯃꯟꯒꯤ ꯃꯥꯏ ꯆꯣꯐꯟꯒꯅꯨ, ꯐꯅꯕ ꯁꯤꯜꯂꯕꯅꯤ ꯍꯥꯏꯔꯒ ꯅꯝꯗꯨꯅ ꯀꯤꯁꯤꯟꯕꯤꯈꯤꯕ ꯀꯤꯁꯤꯗꯨꯅ ꯉꯁꯤꯗꯤ ꯏꯃꯨꯡ ꯀꯌꯥ ꯃꯔꯥ ꯇꯥꯅ ꯆꯦꯠꯅ ꯄꯥꯟꯕ ꯉꯝꯗ꯭ꯔꯤꯕꯁꯤꯅꯤ. ꯌꯥꯝꯕꯣꯡ, ꯏꯅꯝꯁꯤꯅ ꯄꯨꯛꯆꯦꯜ ꯄꯤꯛꯏ ꯍꯥꯏꯗꯨꯅ ꯍꯦꯟꯅ ꯁꯤꯡꯅꯕꯤꯒꯅꯨ. ꯅꯨꯄꯤ ꯑꯩꯈꯣꯏꯗꯤ ꯃꯍꯧꯁꯥꯅ ꯄꯨꯛꯆꯦꯜ ꯄꯤꯛꯄꯅꯤ. ꯅꯨꯡꯁꯤꯅ ꯂꯣꯏꯅꯕꯤꯌꯨ, ꯑꯔꯣꯠꯄ ꯑꯃꯠꯇ ꯈꯥꯛꯇ ꯈꯪꯍꯟꯕꯤꯌꯨ. ꯑꯗꯨꯒ ꯑꯃꯨꯛ ꯌꯥꯝꯕꯣꯡꯒ ꯏꯅꯝꯁꯤꯒꯒꯤ ꯃꯔꯤꯗꯣ ꯈꯔ ꯐꯒꯠꯄ꯭ꯔꯥ ꯌꯦꯡꯕꯤꯌꯨ. ꯀꯤꯁꯣꯔ ꯇꯨꯃꯤꯟꯅ ꯇꯥꯏ. ꯏꯀꯥꯏꯕꯅꯁꯨ ꯂꯣꯏꯔꯕꯅꯤ. ꯑꯗꯨꯅ ꯋꯥ ꯍꯥꯏꯕꯁꯨ ꯉꯝꯗ꯭ꯔꯦ. ꯊꯕꯥꯅ ꯇꯞꯅ ꯍꯥꯏꯔꯛꯏ, ꯐꯔꯦ, ꯑꯩꯁꯨ ꯍꯟꯈ꯭ꯔꯒꯦ. ꯑꯁꯤ ꯍꯥꯏꯔꯒ ꯑꯔꯥꯛꯄ ꯑꯣꯇꯣ ꯑꯃꯗ ꯀꯥꯈꯠꯂꯒ ꯆꯠꯈ꯭ꯔꯦ. ꯀꯤꯁꯣꯔ ꯊꯕꯥꯅ ꯇꯣꯡꯈꯤꯕ ꯑꯣꯇꯣ ꯑꯗꯨꯗ ꯋꯥꯈꯜ ꯈꯟꯅ ꯈꯟꯅ ꯌꯦꯡꯍꯧꯔꯤ. ꯊꯕꯥ ꯃꯌꯨꯝ ꯌꯧꯔꯛꯂꯦ. ꯗꯨꯀꯥꯟꯒꯤ ꯄꯣꯠ ꯆꯩ ꯂꯩꯅꯤ ꯍꯥꯏꯔꯒ ꯀꯔꯤꯃꯠꯇꯁꯨ ꯂꯩꯗꯅ ꯍꯜꯂꯛꯄꯗꯨꯗ ꯃꯅꯤꯅ, ꯗꯨꯀꯥꯟꯒꯤ ꯄꯣꯠ ꯆꯩ ꯂꯩꯔꯨꯅꯤ ꯍꯥꯏꯔꯝꯗꯥꯏ, ꯀꯩꯗꯧꯔꯕ? ꯀꯩꯁꯨ ꯇꯧꯗꯦꯗ, ꯍꯛꯆꯥꯡꯁꯤ ꯅꯨꯡꯉꯥꯏꯔꯛꯇ꯭ꯔꯗꯅꯅꯦ ꯍꯜꯂꯛꯑꯦ, ꯍꯌꯦꯡ ꯑꯣꯏꯅ ꯂꯩꯔꯒꯦ. ꯑꯦꯗꯚꯥꯏꯖꯔ ꯏꯕꯦꯝꯃ, ꯑꯃꯨꯛ ꯅꯥꯅꯤꯀꯣ. ꯑꯩꯁꯨ ꯉꯁꯤꯗꯤ ꯍꯛꯆꯥꯡꯁꯦ ꯏꯅꯨꯡ ꯅꯨꯡꯉꯥꯏꯇꯦ. ꯊꯕꯥ ꯃꯐꯤ ꯍꯣꯡꯗꯕꯤ ꯃꯄꯨꯔꯣꯏꯕꯒꯤ ꯃꯅꯥꯛꯇ ꯆꯪꯁꯤꯜꯂꯛꯂꯒ ꯂꯦꯞꯅ ꯂꯦꯞꯅ ꯍꯥꯏꯔꯛꯂꯤ, ꯍꯌꯦꯡꯁꯦ ꯊꯣꯡ ꯂꯣꯜꯂꯁꯤ. ꯃꯣꯏ ꯃꯄꯥꯁꯨ ꯉꯥꯏꯍꯥꯛ ꯄꯣꯊꯥꯕꯤꯔꯣ, ꯅꯥꯕꯒ ꯌꯥꯕ ꯅꯠꯇꯦꯀꯣ.
ꯐꯥꯔꯃꯥꯁꯤ ꯐꯥꯎꯗ ꯆꯠꯂꯨꯈꯤꯒꯦ ꯐꯠꯇ꯭ꯔꯒ ꯍꯦꯛ ꯗꯣꯛꯇꯔ ꯆꯠꯄ ꯍꯥꯏꯗꯨꯅꯤ ꯑꯁꯤ ꯍꯥꯏꯔꯒ ꯃꯄꯥꯟꯂꯣꯝꯗ ꯊꯣꯛꯈ꯭ꯔꯦ ꯊꯕꯥꯁꯨ ꯃꯊꯛꯂꯣꯝꯗ ꯀꯥꯈ꯭ꯔꯦ ꯃꯊꯪꯒꯤ ꯅꯨꯃꯤꯠꯀꯤ ꯅꯨꯃꯤꯗꯥꯡ ꯋꯥꯏꯔꯝꯗꯣ ꯕꯤꯀꯤ ꯇꯥꯝꯅꯥ ꯍꯣꯏꯒꯤ ꯔꯦꯁꯇꯨꯔꯦꯟꯗ ꯂꯥꯛꯏ ꯗꯨꯀꯥꯟ ꯊꯣꯡ ꯂꯣꯜꯂꯒ ꯂꯩꯔꯝꯕꯗꯨꯗ ꯍꯪꯉꯛꯏ ꯕꯤꯀꯤꯅ ꯀꯩꯗꯧꯔꯦ ꯏꯃꯥ ꯀ꯭ꯂꯣꯁ ꯑꯣꯏꯔꯗꯤ ꯉꯟꯇꯥꯅ ꯊꯕꯥꯅ ꯅꯪ ꯕꯕꯥꯁꯨ ꯃꯁꯥ ꯉꯝꯗꯦꯅ ꯇꯧ ꯂꯩꯔꯦ ꯑꯗꯨꯅꯅꯦ ꯏꯃꯥ ꯗꯣꯛꯇꯔꯗ ꯍꯥꯏꯐꯦꯠ ꯌꯦꯡꯊꯣꯛꯄꯅ ꯐꯔꯣꯏꯗ꯭ꯔꯣ ꯕꯕꯥꯗꯣ ꯍꯟꯗꯛꯇꯤ ꯃꯌꯥꯡꯁꯨ ꯏꯀꯪ ꯀꯪꯁꯤꯜꯂꯤ ꯃꯃꯤꯠ ꯃꯅꯥꯁꯨ ꯏꯀꯨꯠ ꯀꯨꯠꯄꯗꯧꯅ ꯇꯧꯏ ꯌꯥꯔꯦꯗ ꯀꯩꯁꯨ ꯇꯧꯔꯣꯏ ꯃꯈ꯭ꯋꯥꯡꯗꯣ ꯈꯔ ꯈꯖꯤꯛ ꯅꯥꯏ ꯍꯥꯏꯕꯅꯤꯗ ꯑꯍꯜ ꯑꯣꯏꯁꯤꯜꯂꯛꯄꯒꯤꯅꯤ ꯑꯣ ꯇꯥꯝꯅꯥ ꯍꯣꯏꯗꯤ ꯀꯥꯏ ꯆꯠꯈ꯭ꯔꯒꯦ ꯏꯃꯨꯡꯗ ꯈꯥꯎ ꯂꯧꯊꯣꯛꯄ ꯆꯪꯈꯤꯌꯦ ꯏꯃꯥꯒ ꯀꯩꯊꯦꯜ ꯉꯥꯏꯍꯥꯛ ꯀꯥꯔꯨꯒꯦꯅ ꯀꯩꯀꯩ ꯂꯩꯗꯣꯏꯅꯣ ꯍꯣꯇꯦꯜꯒꯤ ꯄꯣꯠ ꯆꯩꯅꯤ ꯊꯥꯎ ꯊꯨꯝ ꯇꯤꯜꯍꯧ ꯆꯅꯝ ꯑꯇꯥ ꯃꯣꯏꯗꯥ ꯂꯣꯏꯅ ꯁꯨꯔꯦꯗ ꯑꯃꯠꯇ ꯂꯩꯇ꯭ꯔꯤ ꯑꯗꯨꯒꯤꯗꯤ ꯑꯩꯒ ꯆꯠꯂꯨꯔꯒꯦ ꯍꯜꯂꯛꯄꯗꯅ ꯑꯣꯇꯣ ꯑꯃ ꯐꯥꯔ ꯍꯜꯂꯛꯑꯒꯦ ꯊꯕꯥ ꯇꯞꯅ ꯍꯥꯏꯔꯛꯏ ꯏꯕꯨꯡꯉꯣ ꯌꯨꯝꯒꯤ ꯃꯤꯅ ꯈꯪꯉꯒ ꯅꯨꯡꯉꯥꯏꯔꯣꯏꯅꯦ ꯅꯪꯕꯣ ꯍꯦꯔꯥ ꯑꯉꯝ ꯃꯇꯦꯡ ꯄꯥꯡꯅꯕꯕꯣ ꯀꯩꯁꯨ ꯍꯥꯏꯔꯣꯏꯁꯦ ꯑꯗꯨꯒꯤꯗꯤ ꯏꯃꯥ ꯋꯥꯔꯤ ꯁꯥꯟꯅꯔꯤꯉꯩ ꯇꯥꯝꯅꯥꯁꯨ ꯊꯣꯔꯛꯏ ꯑꯗꯨꯒ ꯃꯃꯥꯗ ꯑꯣꯟꯁꯤꯜꯂꯒ ꯍꯥꯏꯔꯛꯏ ꯏꯃꯥ ꯆꯠꯂꯁꯤꯔꯥ ꯕꯤꯀꯤꯅ ꯑꯩꯒ ꯆꯠꯂꯁꯦ ꯇꯥꯝꯅꯥꯁꯨ ꯍꯔꯥꯎ ꯈꯨꯝꯃꯛꯏ ꯐꯔꯦꯗ ꯅꯪꯒ ꯆꯠꯂꯗꯤ ꯑꯩ ꯌꯥꯝ ꯋꯥꯔꯔꯣꯏ ꯕꯤꯀꯤꯁꯨ ꯅꯣꯛꯏ ꯊꯕꯥꯁꯨ ꯅꯣꯛꯂꯛꯏ ꯑꯗꯨꯒ ꯊꯕꯥꯅ ꯍꯥꯏꯔꯛꯏ ꯐꯔꯦ ꯅꯕꯥꯅꯤ ꯆꯠꯊꯣꯛꯎꯔꯣ ꯑꯩ ꯑꯣꯏꯅ ꯅꯄꯥꯒ ꯂꯩꯔꯝꯃꯒꯦ ꯍꯣꯏ ꯏꯃꯥ ꯕꯤꯀꯤꯗ ꯑꯃꯨꯛ ꯑꯣꯟꯁꯤꯜꯂꯛꯑꯒ ꯍꯦꯔꯣ ꯂꯥꯎ ꯊꯣꯁꯦ ꯁꯣꯂꯔꯒꯤ ꯒꯥꯔꯤ ꯃꯆꯥꯗꯨꯗ ꯇꯥꯝꯅꯥꯅ ꯊꯧꯔꯒ ꯕꯤꯀꯤꯅ ꯇꯣꯡꯉꯤ ꯍꯜꯂꯛꯄꯗꯅ ꯑꯣꯇꯣꯗ ꯍꯜꯂꯛꯀꯗꯧꯔꯤꯕꯅꯤ ꯅꯣꯛꯇꯅ ꯒꯥꯔꯤ ꯃꯆꯥ ꯑꯃꯗ ꯆꯠꯄꯗꯣ ꯖꯣꯔꯁꯅ ꯁꯥꯟꯅꯕ ꯆꯠꯄꯅ ꯒꯥꯔꯤ ꯃꯅꯨꯡꯗꯒꯤ ꯎꯔꯦ ꯁꯨꯛꯂꯞ ꯇꯧꯅ ꯄꯤꯕꯥꯗ ꯑꯣꯟꯁꯤꯜꯂꯒ ꯄꯤꯕꯥ ꯒꯥꯔꯤꯁꯨ ꯇꯥꯟꯅꯁꯦ ꯍꯣꯏ ꯁꯥꯔ ꯒꯥꯔꯤ ꯃꯆꯥꯗꯨꯒꯤ ꯃꯇꯨꯡꯗ ꯑꯆꯧꯕꯗꯨ ꯏꯟꯅꯩ ꯄꯣꯠ ꯂꯩꯕ ꯆꯪꯈꯤꯕ ꯊꯣꯔꯛꯄ ꯑꯃꯨꯛ ꯉꯥꯏꯔꯤ ꯐꯅ ꯀꯨꯏꯅꯗꯤ ꯊꯣꯔꯛꯇꯦ ꯁꯣꯝꯗꯅ ꯗꯨꯀꯥꯟ ꯃꯅꯨꯡꯗꯅ ꯇꯥꯝꯅꯥꯒ ꯕꯤꯀꯤꯒꯗꯣ ꯀꯔꯤꯅꯣ ꯈꯔꯁꯨ ꯈꯟꯃꯤꯟꯅꯩ ꯕꯤꯀꯤꯅ ꯂꯣꯏꯗ꯭ꯔꯤꯕꯣ ꯁꯤꯗꯧꯔꯦ ꯏꯃꯥꯅꯅꯦ ꯆꯦꯗ ꯏꯔꯒ ꯄꯤꯔꯛꯄꯁꯤꯗꯤ ꯁꯨꯔꯤ ꯅꯪꯒꯤꯁꯨ ꯉꯥꯃꯣꯝꯇ ꯂꯩꯕꯤꯒꯦ ꯑꯩꯒꯤ ꯍꯦꯜꯞ ꯇꯧꯕꯤꯕꯩ ꯀꯩ ꯂꯩꯕꯤꯗꯣꯏꯅꯣ ꯅꯪꯅꯕꯨ ꯂꯩꯕꯤꯔꯗꯤ ꯆꯥꯔꯒꯦꯅ ꯌꯥ ꯀꯥꯊꯣꯛꯑ ꯂꯩꯔꯕꯅꯤ ꯂꯣꯂꯤꯄꯣꯞ ꯆꯨꯞꯀꯦꯔꯣ ꯅꯠꯇ꯭ꯔꯒ ꯃꯉꯥ ꯂꯨꯄꯥ 5 ꯂꯩꯕꯤꯌꯨꯔꯥ ꯈꯜꯂꯣ ꯆꯥꯅꯤꯡꯕꯗꯣ ꯀꯥꯟꯅꯗꯦ ꯑꯥꯏꯁ ꯀ꯭ꯔꯤꯝ ꯆꯥꯎꯁꯨ ꯂꯥꯎ ꯇꯥꯝꯅꯥꯗꯣ ꯀꯟꯅ ꯍꯦꯛꯇ ꯅꯣꯛꯊꯣꯔꯛꯏ ꯀꯩꯅꯣ ꯉꯥꯎꯔꯕꯣ ꯋꯦꯗꯔꯁꯤꯗꯕꯨ ꯑꯥꯏꯁ ꯀ꯭ꯔꯤꯝ ꯀꯥꯏꯅ ꯕꯤꯀꯤꯁꯨ ꯅꯣꯛꯂꯛꯏ ꯍꯦꯔꯥ ꯋꯥꯏ ꯑꯌꯤꯡꯕ ꯊꯥꯖꯜꯂꯛꯑꯣꯅ ꯍꯥꯏꯔꯛꯑꯦ ꯆꯈꯥꯎꯁꯦ ꯑꯥꯏꯁ ꯀ꯭ꯔꯤꯝꯗꯤ ꯆꯥꯔꯒꯨꯝꯁꯦ ꯑꯃ ꯆꯥꯔꯁꯦ ꯄꯥꯅꯤꯄꯨꯔꯤ ꯆꯥꯎꯁꯤꯔꯥ ꯍꯣ ꯑꯗꯨ ꯍꯥꯏꯌꯨꯗꯅ ꯂꯨꯄꯥ 10ꯒꯤ ꯆꯥꯁꯦ ꯄ꯭ꯂꯦꯠ ꯑꯃꯗ 10 ꯅꯠꯇ꯭ꯔꯣ ꯏꯕꯥꯅꯤ ꯑꯃꯃꯝ ꯆꯥꯔꯁꯦ ꯃꯃꯜ ꯍꯦꯜꯂꯝꯕ ꯁꯣꯏꯗꯦ ꯑꯔꯤꯛꯄꯤ ꯑꯅꯤꯃꯛ ꯗꯨꯀꯥꯟꯗꯨꯒꯤ ꯃꯃꯥꯡꯗꯨꯗ ꯄꯣꯠ ꯆꯩꯁꯤꯡ ꯑꯗꯣ ꯁꯦꯜꯁꯃꯦꯟ ꯑꯃꯒ ꯄꯨꯟꯅ ꯊꯥꯡꯗꯣꯛꯃꯤꯟꯅꯔꯛꯏ ꯑꯔꯥꯛꯄ ꯑꯣꯇꯣ ꯑꯃ ꯐꯥꯔꯒ ꯄꯣꯠ ꯆꯩꯁꯤꯡꯗꯣ ꯂꯣꯏꯅ ꯍꯥꯞꯀꯠꯂꯤ ꯊꯥꯒꯗꯕ ꯑꯦꯗ꯭ꯔꯦꯁꯇꯣ ꯍꯥꯏꯔꯒ ꯊꯥꯗꯣꯛꯈ꯭ꯔꯦ ꯑꯃꯨꯛ ꯃꯈꯣꯏ ꯑꯅꯤꯅ ꯒꯥꯔꯤ ꯃꯇꯦꯛ ꯑꯃ ꯊꯧꯔꯒ ꯄꯥꯅꯤꯄꯨꯔꯤ ꯆꯥꯐꯝꯗ ꯂꯥꯛꯏ ꯒꯥꯔꯤꯗꯨ ꯃꯐꯝ ꯆꯥꯅ ꯈꯥꯝꯂꯤ ꯑꯗꯨꯒ ꯄꯥꯅꯤꯄꯨꯔꯤ ꯌꯣꯜꯂꯤꯕ ꯃꯩꯇꯩ ꯃꯆꯥꯗꯨꯗꯒꯤ ꯃꯅꯥꯛꯇ ꯂꯦꯞꯂꯒ ꯂꯦꯞꯅ ꯆꯥꯃꯤꯟꯅꯩ ꯕꯤꯀꯤꯅ ꯍꯥꯎꯔꯦ ꯑꯔꯤꯛꯄꯤꯒꯤ ꯃꯔꯜꯁꯦ ꯍꯥꯎꯅꯤꯌꯦ ꯐ꯭ꯔꯤꯗ ꯆꯥꯕꯅꯤꯅ ꯍꯥꯎꯇ꯭ꯔꯗꯦ ꯑꯩꯗꯤ ꯑꯣꯛꯇ꯭ꯔꯕꯣ ꯉꯝꯃꯔꯣꯏ ꯄꯩꯁꯥ ꯌꯥꯎꯗ꯭ꯔꯦ ꯏꯕꯦꯝꯃ ꯄꯥꯈꯠꯄꯤꯅꯨ ꯑꯩ ꯑꯗꯨꯝ ꯄꯨꯊꯣꯛꯆꯒꯦ ꯇꯥꯝꯅꯥꯁꯨ ꯅꯣꯛꯃꯤ ꯃꯌꯥꯗꯨ ꯍꯤꯡꯒꯠꯂꯒ ꯍꯥꯏꯔꯛꯏ ꯑꯗꯨꯗꯤ ꯑꯩꯁꯨ ꯑꯣꯛꯇ꯭ꯔꯤ ꯆꯥꯊꯣꯛꯈꯤꯒꯦ ꯑꯩꯁꯨ ꯕꯤꯀꯤꯁꯨ ꯃꯑꯣꯡꯗꯨꯗ ꯅꯣꯛꯆꯩ ꯑꯣꯈꯥꯛ ꯂꯤꯛꯄꯖꯥꯠꯅꯤ ꯅꯪꯅ ꯂꯤꯛꯄꯁꯤ ꯇꯥꯝꯅꯥꯁꯨ ꯀꯟꯅ ꯅꯣꯛꯏ ꯃꯁꯥꯏꯅꯤ ꯇꯥꯝꯅꯥꯅ ꯊꯋꯥꯏ ꯇꯥꯅ ꯅꯣꯛꯄꯗꯣ ꯕꯤꯀꯤꯅ ꯅꯣꯛꯐꯦꯠ ꯇꯧꯔꯒ ꯌꯦꯡꯖꯩ ꯇꯧꯔꯤꯕ ꯃꯇꯧꯗꯣ ꯎꯕꯗ ꯁꯣꯝꯗ ꯑꯃꯗꯨ ꯏꯁꯥꯎ ꯁꯥꯎꯅ ꯂꯥꯞꯇꯛꯅ ꯌꯦꯡꯂꯤ ꯀꯨꯏꯅ ꯌꯦꯡꯕ ꯉꯝꯗ꯭ꯔꯦ ꯌꯦꯡꯂꯨ ꯈꯨꯗꯤꯡ ꯄ꯭ꯔꯣꯛ ꯆꯥꯛꯏ ꯀꯥꯏꯗꯨꯅꯤ ꯄꯤꯕꯥ ꯒꯥꯔꯤ ꯊꯧꯔꯣ ꯌꯥꯔꯦ ꯄꯤꯕꯥꯅ ꯒꯥꯔꯤ ꯊꯧꯔꯒ ꯃꯐꯝꯗꯨꯗꯒꯤ ꯆꯠꯈ꯭ꯔꯦ ꯇꯥꯝꯅꯥꯒ ꯕꯤꯀꯤꯒꯁꯨ ꯉꯥꯏꯍꯥꯛ ꯂꯩꯔꯝꯃꯒ ꯍꯟꯃꯤꯟꯅꯈ꯭ꯔꯦ ꯅꯨꯃꯤꯗꯥꯡꯅꯤ ꯏꯃꯨꯡꯒꯤ ꯊꯕꯛ ꯏꯪꯈꯥꯡ ꯂꯣꯏꯁꯤꯟꯃꯤꯟꯅꯔꯤ ꯃꯃꯥ ꯃꯆꯥ ꯑꯅꯤꯃꯛ ꯊꯕꯥꯅ ꯌꯥꯔꯦꯅꯦ ꯇꯨꯝꯖꯔꯨꯔꯣ ꯍꯌꯦꯡ ꯁ꯭ꯀꯨꯜ ꯆꯠꯇꯣꯏꯅꯤꯅ ꯇꯨꯝꯁꯤꯠ ꯐꯥꯔꯔꯣꯏ ꯍꯣꯏ ꯏꯃꯥ ꯑꯩꯁꯨ ꯂꯥꯏꯔꯤꯛ ꯉꯥꯏꯍꯥꯛ ꯌꯦꯡꯉꯨꯈꯤꯗꯣꯏꯅꯤ
ꯍꯣ ꯄꯣꯊꯥꯖꯔꯣ ꯄꯣꯊꯥꯖꯔꯣ ꯑꯗꯨ ꯏꯃꯥ ꯃꯣꯕꯥꯏꯜꯗꯣ ꯑꯩ ꯄꯨꯁꯤꯟꯈꯤꯒꯦꯀꯣ ꯑꯌꯨꯛ ꯄꯨꯡ ꯌꯦꯡꯕꯗꯣ ꯅꯨꯡꯉꯥꯏꯇꯦꯕ ꯑꯗꯨ ꯅꯠꯇ꯭ꯔꯗꯤ ꯑꯦꯂꯥꯔꯝ ꯀ꯭ꯂꯣꯛ ꯑꯃ ꯂꯩꯕꯤ ꯇꯥꯔꯦ ꯏꯆꯥꯒꯤ ꯌꯥꯔꯦ ꯇꯧꯕꯤꯔꯅꯨ ꯈꯤꯠ ꯑꯩ ꯏꯃꯥꯒꯤ ꯐꯣꯟꯁꯤꯗ ꯑꯗꯨꯝ ꯁꯤꯖꯤꯟꯅꯖꯒꯦ ꯄꯩꯁꯥꯒ ꯑꯃꯨꯛ ꯇꯤꯡꯍꯜꯂꯨꯔꯅꯨ ꯊꯕꯛ ꯃꯆꯥꯒꯤ ꯃꯇꯧꯗꯨꯗ ꯅꯣꯛꯐꯦꯠ ꯇꯧꯔꯛꯂꯤ ꯍꯣ ꯍꯣ ꯆꯠꯂꯣ ꯆꯠꯂꯣ ꯂꯥꯏꯔꯤꯛꯇꯣ ꯉꯥꯏꯍꯥꯛ ꯌꯦꯡꯊꯣꯛꯎꯔ ꯆꯠꯂꯣ ꯍꯣꯏ ꯏꯃꯥ ꯃꯃꯥꯗꯒꯤ ꯐꯣꯟ ꯂꯧꯔꯒ ꯔꯨꯝꯗ ꯆꯪꯉꯛꯏ ꯆꯦꯛ ꯇꯧꯕꯗ ꯃꯤꯁ ꯀꯣꯜ 2 ꯂꯩꯔꯝꯃꯤ ꯖꯣꯔꯖꯀꯤ ꯀꯣꯜ ꯕꯦꯛ ꯁꯠ ꯇꯧꯁꯤꯟꯕꯅꯤ ꯑꯗꯨꯕꯨ ꯆꯠꯇ꯭ꯔꯦ ꯇꯥꯝꯅꯥꯁꯨ ꯂꯥꯏꯔꯤꯛ ꯉꯥꯏꯍꯥꯛ ꯌꯦꯡꯂꯝꯃꯒ ꯐꯃꯨꯡꯗ ꯀꯥꯈꯠꯂꯒ ꯇꯨꯝꯈ꯭ꯔꯦ ꯃꯊꯪꯒꯤ ꯁ꯭ꯀꯨꯜ ꯀꯥꯔꯛꯅꯕ ꯅꯨꯃꯤꯠꯅꯤ ꯒꯦꯠꯇ ꯁꯨꯔꯨꯍꯩꯒꯤ ꯄꯥꯔꯇꯤꯗꯣ ꯁꯦꯀ꯭ꯌꯨꯔꯤꯇꯤ ꯑꯣꯏꯗꯨꯅ ꯂꯩꯔꯝꯂꯤ ꯀꯅꯥꯒꯨꯝꯕ ꯑꯃ ꯉꯥꯏꯕꯒꯨꯝꯁꯨ ꯃꯉꯛꯁꯤꯡꯗꯣ ꯊꯥꯡꯒꯠ ꯊꯥꯡꯒꯠ ꯌꯦꯡꯂꯤ ꯇꯥꯝꯅꯥꯅ ꯍꯦꯛ ꯂꯥꯛꯄꯒ ꯁꯨꯔꯨꯅ ꯀꯔꯦꯝꯅꯔꯒ ꯀꯧꯔꯛꯂꯤ ꯑꯣꯏ ꯃꯤꯅꯥꯏꯒꯤ ꯃꯆꯥ ꯅꯪꯁꯤ ꯂꯥꯎ ꯅꯪ ꯉꯥꯏꯈꯣ ꯇꯥꯝꯅꯥꯁꯨ ꯆꯠꯂꯤꯕꯗꯣ ꯇꯨꯃꯤꯟꯅ ꯆꯠꯂꯤ ꯈꯨꯃꯛꯇꯦ ꯁꯨꯔꯨꯗꯣ ꯈꯪꯁꯥꯎꯋꯦ ꯁꯥꯎꯅꯤꯡꯅ ꯀꯟꯅ ꯍꯥꯏꯔꯤ ꯑꯣꯏ ꯅꯪꯉꯣꯟꯗꯅꯦ ꯅꯅꯥꯗꯣ ꯄꯪꯕ꯭ꯔꯣ ꯇꯥꯝꯅꯥꯁꯨ ꯆꯞ ꯂꯦꯞꯄꯤ ꯑꯃꯨꯛ ꯃꯣꯏꯔꯣꯝꯗ ꯑꯣꯟꯁꯤꯜꯂꯛꯏ ꯑꯩꯗꯤ ꯃꯤꯅꯥꯏꯒꯤ ꯃꯆꯥꯗꯤ ꯅꯠꯇꯦ ꯑꯗꯨꯅ ꯑꯩꯉꯣꯟꯗ ꯃꯥꯜꯂꯨꯗ꯭ꯔꯦ ꯑꯗꯨꯒ ꯑꯃꯅ ꯑꯩ ꯑꯣꯏ ꯀꯧꯗꯦ ꯇꯥꯝꯅꯥ ꯀꯧꯏ ꯁꯨꯔꯨꯗꯣ ꯈꯔ ꯁꯥꯎꯅꯤꯡꯉꯤ ꯅꯄꯥꯅ ꯍꯣꯇꯦꯜ ꯇꯧꯔꯤꯗꯣ ꯃꯤꯅꯥꯏ ꯑꯣꯏꯕꯩ ꯅꯠꯇ꯭ꯔꯣ ꯇꯥꯝꯅꯥ ꯍꯟꯗꯛꯁꯨ ꯇꯞꯅ ꯄꯥꯏꯈꯠꯂꯛꯏ ꯃꯤꯅꯥꯏ ꯍꯥꯏꯕꯁꯦ ꯑꯣꯏꯖꯕ ꯅꯠꯇ꯭ꯔꯒ ꯁꯦꯜꯒꯤꯗꯃꯛ ꯃꯤꯒꯤ ꯈꯣꯡꯌꯥꯗ ꯂꯦꯛꯑꯒ ꯂꯩꯕꯗꯣ ꯃꯤꯅꯥꯏ ꯀꯧꯏ ꯑꯩꯒꯤ ꯏꯄꯥꯅ ꯇꯧꯔꯤꯕꯁꯤꯗꯤ ꯃꯤꯅꯥꯏ ꯅꯠꯇꯦ ꯃꯌꯥꯝꯒꯤ ꯆꯈꯥꯎ ꯃꯦꯜꯂꯤꯕꯅꯤ ꯃꯤꯒꯤ ꯃꯈꯣꯡ ꯁꯣꯛꯑꯒ ꯅꯠꯇ꯭ꯔꯒ ꯀꯅꯥ ꯑꯃꯗꯒꯤ ꯅꯤꯕ ꯆꯠꯇꯦ ꯑꯗꯨꯒ ꯃꯤꯅ ꯁꯤ ꯇꯧ ꯍꯥꯏꯔꯒ ꯃꯗꯨꯗ ꯏꯜꯂꯒ ꯆꯠꯄ ꯅꯠꯇꯦ ꯃꯤꯅ ꯇꯧ ꯍꯥꯏꯔꯤꯈꯩ ꯇꯧꯕ ꯁꯦꯜꯅꯦꯕꯨ ꯍꯥꯏꯔꯗꯤ ꯆꯣꯞꯄꯤ ꯂꯦꯝꯃꯤ ꯈꯪꯗꯕ ꯃꯤꯗꯨꯕꯨ ꯃꯤꯅꯥꯏ ꯀꯧꯏ ꯑꯩꯅ ꯍꯥꯏꯅꯤꯡꯕ ꯑꯃꯅ ꯃꯥꯂꯦꯝꯁꯤꯗ ꯃꯄꯨ ꯑꯣꯏꯕ ꯀꯅꯥꯁꯨ ꯂꯩꯇꯕꯅꯤ ꯃꯤꯅꯥꯏ ꯉꯥꯛꯇꯅꯤ ꯁꯨꯔꯨꯅ ꯆꯥꯅꯕ ꯌꯣꯜꯂꯤꯗꯣ ꯃꯤꯅꯥꯏ ꯅꯠꯇ꯭ꯔꯣ ꯃꯌꯥꯝꯒꯤ ꯆꯥꯅꯕ ꯁꯦꯝꯃꯒ ꯌꯣꯜꯂꯤꯗꯣ ꯃꯌꯥꯝꯒꯤ ꯃꯤꯅꯥꯏꯅꯤ ꯑꯍꯨꯝꯗꯣ ꯑꯃꯨꯛ ꯑꯣꯟꯁꯤꯟꯅꯔꯒ ꯎꯁꯤꯠꯇꯅ ꯀꯔꯦꯝꯅꯅ ꯅꯣꯛꯏ ꯇꯥꯝꯅꯥꯁꯨ ꯍꯟꯗꯛꯇꯤ ꯅꯣꯛꯐꯦꯠ ꯇꯧꯔꯛꯂꯤ ꯅꯪꯒꯤꯁꯨ ꯅꯄꯥꯅ ꯃꯦꯅꯦꯖꯔ ꯑꯣꯏꯔꯤꯗꯣ ꯄꯩꯁꯥ ꯂꯧꯗꯕ꯭ꯔꯣ ꯐ꯭ꯔꯤꯗ ꯇꯧꯕꯤꯔꯤꯔꯣ ꯈꯪꯗꯕꯒꯤ ꯍꯪꯖꯕꯅꯤ ꯁꯥꯎꯕꯗꯤ ꯌꯥꯗꯦ ꯁꯨꯔꯨ ꯃꯄꯥ ꯄꯜꯂꯛꯄꯗꯨꯗ ꯈꯪꯁꯥꯎꯋꯦ ꯁꯥꯎꯒꯠꯂꯛꯏ ꯃꯈ꯭ꯌꯥꯠꯇꯨ ꯆꯤꯛꯂꯒ ꯍꯥꯏꯔꯤ ꯅꯪꯒꯨꯝꯕꯅ ꯏꯄꯥꯗ ꯑꯗꯨꯃꯥꯏꯅ ꯍꯥꯏꯕ ꯌꯥꯕ꯭ꯔꯣ ꯑꯩ ꯀꯔꯤ ꯀꯥꯏꯕ ꯍꯥꯏꯈ꯭ꯔꯒꯦ ꯑꯗꯣ ꯌꯥꯝꯅ ꯀꯣꯛ ꯁꯛꯏꯗꯨꯕꯨ ꯉꯥꯎꯕ꯭ꯔꯣ ꯉꯥꯎꯔꯗꯤ ꯃꯄꯥꯟ ꯊꯣꯔꯛꯀꯅꯨ ꯅꯌꯨꯝꯗ ꯂꯩꯌꯨ ꯑꯗꯨꯒ ꯃꯊꯣꯡ ꯃꯔꯝ ꯈꯪꯗꯅ ꯃꯤꯕꯨ ꯍꯟꯊꯅꯁꯨ ꯌꯦꯡꯒꯅꯨ ꯑꯩꯈꯣꯏꯁꯨ ꯅꯣꯏꯒꯨꯝꯕꯅꯤ ꯆꯞ ꯃꯥꯟꯅꯩ ꯐꯖꯕ ꯊꯤꯕ ꯅꯨꯡꯉꯥꯏꯕ ꯑꯋꯥꯕ ꯍꯔꯥꯎꯕ ꯂꯣꯏꯅ ꯃꯁꯛ ꯈꯪꯉꯤ ꯈꯦꯠꯅꯔꯤꯕ ꯍꯥꯏꯕꯕꯨ ꯐꯤꯖꯦꯠ ꯂꯩꯇꯦ ꯑꯗꯨꯒ ꯆꯥꯕ ꯊꯛꯄꯒꯤ ꯃꯇꯥꯡ ꯑꯣꯏꯔꯝꯒꯅꯤ ꯍꯣꯏ ꯀꯣꯛꯁꯨ ꯈꯔ ꯈꯦꯠꯅꯩ ꯋꯥꯈꯜ ꯃꯥꯟꯅꯗꯕ ꯍꯥꯏꯒꯗ꯭ꯔꯣ ꯅꯣꯏꯗꯧꯅ ꯃꯈꯜ ꯃꯈꯜ ꯁꯦꯠꯄ ꯀꯥꯔ ꯑꯇꯥꯡꯕ ꯇꯣꯡꯕ ꯆꯥꯅꯕ ꯃꯈꯜ ꯃꯈꯜ ꯆꯥꯕꯁꯨ ꯉꯝꯖꯗꯦ ꯕꯣꯔꯤꯁꯇꯨ ꯀꯗꯣꯝꯗꯒꯤ ꯍꯨꯠꯆꯤꯜꯂꯛꯄꯅꯣ ꯈꯪꯍꯧꯗ꯭ꯔꯦ ꯈꯨꯕꯥꯛꯇꯣ ꯍꯧꯅ ꯈꯨꯗꯨꯅ ꯆꯪꯁꯤꯜꯂꯛꯏ ꯇꯥꯝꯅꯥꯁꯨ ꯀꯔꯤꯁꯨ ꯍꯥꯏꯔꯝꯅ ꯇꯨꯃꯤꯟꯅ ꯆꯪꯈ꯭ꯔꯤ ꯃꯌꯥꯝ ꯃꯃꯥꯡꯗꯨꯗ ꯁꯨꯔꯨ ꯇꯥꯝꯅꯥꯅ ꯃꯉꯣꯟꯗ ꯉꯥꯡꯉꯝꯕꯁꯤꯡ ꯃꯥ ꯈꯪꯉꯤ ꯀꯥꯏꯔꯇꯨꯅ ꯃꯄꯤꯔꯥ ꯆꯦꯜꯂꯛꯏ ꯃꯤꯂꯤꯒ ꯁꯣꯅꯤꯀꯥꯒꯅ ꯊꯦꯝꯃꯒ ꯄꯨꯁꯤꯟꯈ꯭ꯔꯦ ꯑꯦꯔꯣꯟꯗꯣ ꯅꯣꯛꯐꯦꯠ ꯇꯧꯔꯤ ꯕꯣꯔꯤꯁꯅ ꯊꯤꯅꯩ ꯄꯣꯏꯟ ꯈꯨꯂꯧꯗꯣ ꯑꯦꯔꯣꯟꯅ ꯌꯥꯔꯦ ꯈꯇꯪ ꯆꯪꯉꯁꯤ ꯂꯥꯎ ꯑꯅꯤꯃꯛ ꯂꯦꯡ ꯀꯣꯟꯅꯔꯒ ꯆꯪꯃꯤꯟꯅꯔꯛꯏ ꯕꯦꯜ ꯇꯥꯗꯧ ꯋꯥꯠꯂꯤꯕꯅꯤꯅ ꯃꯈꯣꯏꯅ ꯍꯦꯛ ꯂꯩꯕ ꯑꯍꯥꯡꯕ ꯀ꯭ꯂꯥꯁꯔꯨꯝꯗꯨꯗ ꯆꯪꯉꯛꯏ ꯔꯨꯝꯗꯨ ꯏꯍꯥꯡ ꯍꯥꯡꯅ ꯂꯩꯕꯅ ꯃꯈꯣꯏꯒꯤ ꯑꯣꯏꯔꯦ ꯍꯥꯏꯕꯒ ꯆꯞ ꯃꯥꯟꯅꯔꯕꯅꯤ ꯔꯨꯝ ꯃꯅꯨꯡ ꯑꯗꯨꯗ ꯖꯣꯁꯇꯨ ꯍꯥꯟꯅ ꯐꯝꯂꯒ ꯂꯩꯔꯝꯃꯤ ꯕꯦꯟꯆ ꯑꯃꯗ ꯕꯣꯔꯤꯁꯅ ꯑꯣꯏ ꯅꯣꯏ ꯁꯥꯏꯅ ꯁꯨꯔꯨꯗ ꯁꯨꯁꯨ ꯅꯩꯁꯤꯟꯈ꯭ꯔꯦ ꯐꯖꯅ ꯈꯨꯏꯔꯝꯃꯅꯤ ꯖꯣꯁꯇꯨ ꯐꯣꯡꯍꯧꯒꯠꯂꯛꯏ ꯀꯥꯏꯗ ꯁꯥꯏꯅꯣ ꯁꯥꯏꯒ ꯂꯩꯇꯦ ꯑꯦꯔꯣꯟꯒ ꯕꯣꯔꯤꯁꯀꯗꯣ ꯉꯛꯅ ꯌꯦꯡꯅꯩ ꯖꯣꯁꯅ ꯁꯥꯎꯔꯛꯄꯗꯨꯗ ꯕꯣꯔꯤꯁꯅ ꯑꯦ ꯖꯣꯁꯅ ꯉꯁꯤꯗꯩ ꯃꯥꯏ ꯃꯃꯤꯡ ꯄꯜꯂꯛꯄꯁꯨ ꯌꯥꯔꯣꯏ ꯕꯣꯔꯤꯁ ꯍꯟꯗꯛꯁꯨ ꯑꯦ ꯖꯣꯁꯅ ꯕꯦ ꯍꯥꯏꯔꯝꯃꯒ ꯐꯠꯊꯣꯛꯈ꯭ꯔꯦ ꯑꯦꯔꯣꯟꯁꯨ ꯂꯨꯈꯝꯗ ꯐꯥꯛ ꯊꯥꯔꯝꯃꯒ ꯖꯣꯔꯖꯀꯤ ꯃꯇꯨꯡ ꯏꯟꯅꯈ꯭ꯔꯦ ꯕꯦꯜ ꯇꯥꯔꯗꯨꯅ ꯃꯥꯒꯤ ꯀꯥꯗ ꯆꯪꯅꯔꯛꯏ ꯇꯥꯝꯅꯥꯁꯨ ꯂꯥꯁ ꯕꯦꯟꯆ ꯃꯥꯒꯤ ꯕꯦꯟꯆꯇꯨꯗ ꯆꯪꯉꯛꯄꯅꯤ ꯃꯤꯂꯤꯅ ꯃꯈꯣꯡ ꯐꯠ ꯊꯥꯡꯖꯤꯜꯂꯛꯄꯗꯨꯅ ꯈꯨꯗꯤ ꯊꯤꯗꯨꯅ ꯇꯨꯁꯤꯜꯂꯝꯃꯤ ꯃꯌꯥꯝꯗꯨꯁꯨ ꯋꯥ ꯅꯣꯛꯁꯤꯜꯂꯤ ꯇꯥꯝꯅꯥꯒꯤ ꯈꯨꯇꯣꯟꯗꯨꯅ ꯈꯔꯒꯤ ꯏꯀꯥꯏ ꯊꯤꯒꯜꯂꯤ ꯃꯃꯥꯏ ꯃꯃꯤꯠꯇꯨ ꯉꯥꯛꯁꯪ ꯉꯥꯡꯁꯤꯜꯂꯒ ꯃꯄꯤꯔꯥ ꯆꯦꯟꯗꯨꯅ ꯔꯨꯝ ꯑꯗꯨꯗꯒꯤ ꯏꯀꯥꯏꯃꯟꯗꯅ ꯊꯣꯛꯈ꯭ꯔꯦ ꯊꯣꯏꯁꯨ ꯍꯧꯒꯠꯂꯛꯏ ꯃꯤꯂꯤꯒꯤ ꯃꯅꯥꯛ ꯆꯪꯁꯤꯜꯂꯤ ꯑꯗꯨꯒ ꯃꯈꯣꯡꯗ ꯆꯕꯦꯠ ꯆꯕꯦꯠ ꯅꯦꯠꯁꯤꯜꯂꯤ ꯃꯤꯂꯤ ꯆꯩꯅꯥ ꯈꯥꯡꯂꯒ ꯏꯃꯥ ꯁꯤꯔꯦ
ꯃꯤꯂꯤꯒꯤ ꯃꯇꯧꯗꯨꯗ ꯃꯌꯥꯝꯗꯁꯨ ꯃꯤꯂꯤꯗ ꯑꯃꯨꯛ ꯋꯥ ꯅꯣꯛꯁꯤꯜꯂꯤ. ꯃꯤꯂꯤꯗꯨ ꯏꯀꯥꯏꯔꯞ ꯁꯥꯎꯅ ꯍꯥꯏꯔꯛꯏ. ꯑꯩꯅ ꯅꯉꯣꯟꯗ ꯀꯩꯗꯧꯔꯦ? ꯊꯣꯏꯅ. ꯇꯥꯝꯅꯥꯅꯗꯤ ꯅꯉꯣꯟꯗ ꯀꯩꯗꯧꯔꯦ? ꯍꯥ? ꯁ꯭ꯀꯨꯜꯁꯦ ꯅꯣꯏꯒꯤ ꯁꯦꯜ ꯄꯥꯏꯕꯈꯩꯅ ꯄꯥꯜꯂꯉꯦ ꯍꯥꯏꯔꯣ? ꯕꯣꯔꯤꯁꯇꯣ ꯈꯨꯕꯥꯛ ꯍꯧꯅ ꯈꯨꯔꯛꯏ. ꯊꯣꯏꯗ ꯕꯣꯔꯤꯁꯇ ꯑꯃꯨꯛ ꯑꯣꯟꯁꯤꯜꯂꯒ ꯆꯩꯔꯛꯏ. ꯑꯩꯒꯤꯁꯦ ꯀꯨꯝꯍꯩ ꯇꯧꯕ ꯅꯠꯇꯦ. ꯈꯨꯕꯥꯛ ꯈꯨꯔꯒꯅꯦ ꯏꯔꯥꯡ ꯁꯥꯒꯠꯂꯛꯀꯅꯨ. ꯕꯣꯔꯤꯁꯇꯣ ꯊꯣꯏꯒꯤ ꯋꯥꯍꯩꯗꯨꯗ ꯉꯛꯅ ꯌꯦꯡꯂꯒ ꯐꯨꯍꯧꯒꯠꯀꯦ ꯇꯧꯔꯛꯂꯤ. ꯑꯦꯔꯣꯟꯅ ꯐꯨꯔꯤꯠ ꯃꯅꯤꯡꯗꯨꯗ ꯌꯥꯜꯂꯛꯏ. ꯊꯣꯏꯁꯨ ꯊꯣꯛꯀꯦ ꯇꯧꯕꯒ ꯑꯣꯖꯥ ꯆꯪꯉꯛꯄꯅ ꯍꯥꯟꯈꯤꯕꯅ ꯊꯣꯛꯄ ꯅꯪꯍꯧꯗ꯭ꯔꯦ. ꯐꯥꯔꯁ ꯄꯤꯔꯤꯌꯠꯀꯤ ꯑꯣꯏꯕꯒ ꯃꯄꯥꯟ ꯊꯣꯛꯀꯦ ꯍꯥꯏꯕꯗꯨꯁꯨ ꯌꯥꯔꯣꯏꯗꯕꯅ ꯇꯨꯃꯤꯟꯅ ꯐꯝꯊꯈ꯭ꯔꯦ. ꯂꯨꯅ ꯇꯤꯟꯅꯖꯕ ꯑꯣꯏꯕꯅ ꯇꯥꯝꯅꯥꯗꯣ ꯀꯔꯣꯝꯗ ꯂꯩꯔꯝꯒꯅꯤ ꯈꯜꯂꯛꯏ. ꯑꯣꯖꯥ ꯆꯪꯉꯛꯄꯒ ꯍꯣꯔꯦꯟ ꯉꯥꯡꯕꯤꯔꯅꯤ ꯄꯥꯈꯠꯆꯩ. ꯋꯥꯁꯔꯨꯝꯗ ꯃꯃꯥꯏ ꯃꯃꯤꯠꯇꯣ ꯆꯥꯝꯊꯣꯛꯂꯒ ꯃꯄꯨꯛꯅꯤꯡ ꯏꯪꯅꯕ ꯍꯣꯠꯅꯖꯩ. ꯁꯥꯎꯅꯤꯡꯕ ꯏꯀꯥꯏꯕꯅ ꯊꯜꯂꯕ ꯃꯁꯥꯗꯣ ꯐꯥꯊꯅꯕ ꯍꯣꯠꯅꯖꯩ. ꯉꯥꯏꯍꯥꯛ ꯂꯩꯔꯒ ꯐꯥꯔꯁ ꯄꯤꯔꯤꯌꯠꯁꯨ ꯂꯣꯏꯈ꯭ꯔꯦ. ꯑꯗꯨꯕꯨ ꯇꯥꯝꯅꯥ ꯔꯨꯝꯗ ꯆꯪꯁꯤ ꯀꯗꯥꯏ ꯀꯔꯝ ꯆꯪꯁꯤꯒꯦ ꯈꯜꯂꯤ. ꯃꯃꯥꯟꯅꯕꯤ ꯃꯥꯒ ꯑꯅꯤ ꯁꯨꯔꯕꯗꯤ ꯈꯔ ꯈꯖꯤꯛꯁꯨ ꯐꯒꯗꯕꯅꯤ ꯈꯜꯂꯛꯏ. ꯋꯥꯁꯔꯨꯝꯗꯨꯗ ꯁꯨꯝ ꯂꯩꯕꯗꯤ ꯌꯥꯗꯕꯅ ꯕꯤꯜꯗꯤꯡ ꯈ꯭ꯋꯥꯏ ꯃꯊꯛꯇꯨꯗ ꯀꯥꯈꯠꯀꯦ ꯍꯥꯏꯅ ꯊꯣꯔꯛꯄꯒ ꯋꯥꯁꯔꯨꯝꯒꯤ ꯍꯦꯛ ꯋꯥꯡꯃꯗ ꯄꯣꯀꯦꯠꯇ ꯃꯈꯨꯠ ꯑꯅꯤꯃꯛ ꯍꯨꯝꯖꯤꯜꯂꯒ ꯌꯥꯝꯅ ꯂꯦꯝꯅ ꯂꯦꯞꯄꯒ ꯖꯣꯁꯇꯨ ꯂꯩꯔꯝꯃꯤ. ꯇꯥꯝꯅꯥꯁꯨ ꯉꯛꯂꯞ ꯌꯦꯡꯉꯛꯏ. ꯖꯣꯁꯅ, ꯅꯁꯥ ꯉꯝꯗ꯭ꯔꯣ? ꯑꯗꯨꯗꯤ ꯑꯩ ꯇꯨꯡꯏꯜꯂꯣ. ꯇꯥꯝꯅꯥꯁꯨ ꯇꯞꯅ ꯃꯇꯨꯡ ꯏꯟꯅꯩ. ꯈ꯭ꯋꯥꯏ ꯃꯊꯛꯂꯣꯝꯗ ꯀꯥꯈꯠꯃꯤꯟꯅꯔꯛꯏ. ꯃꯣꯏꯅ ꯍꯦꯛ ꯂꯩꯕ ꯔꯨꯝꯗꯨꯗ ꯆꯪꯃꯤꯟꯅꯔꯛꯏ. ꯇꯥꯝꯅꯥꯒꯤ ꯃꯃꯥꯏ ꯃꯃꯤꯠ ꯉꯥꯡꯇꯛ ꯇꯧꯕꯗꯨꯗ ꯃꯨꯟꯅ ꯑꯃꯨꯛꯁꯨ ꯌꯦꯡꯉꯛꯏ. ꯃꯤꯠꯌꯦꯡꯗꯨꯗ ꯇꯥꯝꯅꯥꯁꯨ ꯂꯨꯞꯊꯈ꯭ꯔꯦ. ꯖꯣꯁꯅ, ꯄꯣꯝꯃ ꯊꯣꯛꯂꯛꯏꯗꯨꯅ ꯀꯩꯗꯧꯔꯦ? ꯄꯣꯝꯗꯦ. ꯍꯣꯏꯅꯦ, ꯄꯣꯝꯃꯤꯔ ꯄꯩꯔꯤꯔ ꯑꯩꯁꯨ ꯒ꯭ꯌꯥꯟ ꯇꯥꯗꯦ. ꯄꯩꯔꯤꯔꯣ? ꯇꯥꯝꯅꯥ ꯈꯨꯝꯗꯦ. ꯇꯨꯃꯤꯟꯅ ꯕꯦꯟꯆ ꯑꯃꯗ ꯐꯝꯈ꯭ꯔꯦ. ꯖꯣꯁꯁꯨ ꯇꯥꯝꯅꯥꯒꯤ ꯅꯥꯀꯟꯋꯥꯏ ꯕꯦꯟꯆ ꯑꯃꯗ ꯐꯝꯊꯔꯛꯂꯤ. ꯀ꯭ꯂꯥꯁ ꯌꯥꯎꯔꯣꯏꯗ꯭ꯔꯣ? ꯇꯥꯝꯅꯥ ꯇꯞꯅ, ꯑꯩ ꯌꯨꯝꯗ ꯆꯠꯅꯤꯡꯉꯤ. ꯁꯥꯎꯅꯤꯡꯕꯅꯤ, ꯁꯥꯎꯅꯤꯡꯉꯝꯕꯅꯤ. ꯉꯔꯥꯡ ꯎꯈꯤꯕ ꯃꯑꯣꯡꯗꯨꯅ ꯍꯟꯅ ꯌꯦꯡꯂꯔꯣꯏꯒꯦꯁꯨ ꯈꯟꯖꯕꯅꯤ. ꯑꯗꯨꯕꯨ ꯌꯥꯗꯦ. ꯊꯃꯣꯏ ꯃꯍꯥꯛꯁꯨ ꯃꯥꯒꯤꯗꯃꯛ ꯑꯗꯨꯝ ꯃꯇꯣꯝꯇ ꯋꯥꯖꯈꯤ. ꯃꯥꯒꯤꯗꯃꯛ ꯋꯥꯔꯣꯏꯒꯦ ꯈꯟꯕꯅꯤ. ꯃꯤꯄꯥꯏꯕꯅ ꯍꯦꯟꯅ ꯑꯗꯨꯝ ꯈꯟꯒꯠꯂꯛꯂꯤ. ꯐꯔꯦ, ꯁꯤꯗ ꯂꯩꯔꯣ. ꯁꯤꯗꯗꯤ ꯀꯅꯥꯝ ꯀꯥꯈꯠꯂꯣꯏ. ꯅꯁꯥ ꯉꯝꯗ꯭ꯔꯗꯤ ꯔꯦꯁꯠꯔꯨꯝꯗ ꯑꯣꯏꯅ ꯄꯣꯊꯥꯔꯣꯗꯅ. ꯍꯥ ꯃꯇꯨꯡꯗ ꯑꯣꯏꯅ ꯄꯣꯊꯥꯔꯒꯦ. ꯉꯥꯏꯍꯥꯛ ꯑꯃꯨꯛ ꯂꯩꯔꯒ ꯇꯞꯅ ꯑꯃꯨꯛ ꯍꯪꯉꯛꯏ. ꯇꯥꯝꯅꯥꯅ, ꯀ꯭ꯂꯥꯁ ꯌꯥꯎꯔꯣꯏꯗ꯭ꯔꯣ? ꯌꯥꯎꯔꯣꯏ. ꯀꯩꯒꯤ? ꯍꯩꯕ ꯂꯣꯏꯕꯒꯤ. ꯇꯥꯝꯅꯥꯗꯣ ꯇꯞꯅ ꯍꯥꯏꯔꯛꯏ. ꯃꯥꯜꯂꯦ ꯌꯥꯝꯅ. ꯖꯣꯁꯁꯨ ꯇꯥꯔ ꯃꯥꯜꯂꯤ. ꯁꯦꯡꯕꯅꯤ. ꯇꯥꯟꯖꯥ ꯆꯥꯔꯦ ꯈꯜꯂꯗꯨꯅ ꯖꯣꯁꯇꯣ ꯈꯠꯅꯕ ꯍꯧꯔꯛꯏ. ꯉꯔꯥꯡ ꯗꯦꯠꯀ ꯆꯠꯍꯧꯔꯤꯗꯨꯕꯨ ꯅꯃꯥꯏꯗꯨ ꯏꯀꯥꯏꯗ꯭ꯔꯣ ꯅꯪꯕꯣ? ꯆꯍꯤꯗꯤ ꯁꯨꯗꯅ. ꯗꯦꯠ ꯄꯜꯂꯛꯄꯗꯨꯗ ꯃꯃꯤꯠ ꯃꯅꯥꯗꯨ ꯈꯪꯂꯥꯎ ꯂꯥꯎꯊꯣꯔꯛꯏ. ꯑꯩ ꯀꯥꯏ ꯆꯠꯂꯤꯕ? ꯉꯔꯥꯡꯅ ꯌꯥꯒꯤ ꯈꯤꯒꯠꯂꯒ ꯒꯥꯔꯤ ꯃꯆꯥ ꯑꯃꯗ ꯅꯨꯄꯥꯒ ꯍꯥꯞꯄꯒ ꯆꯠꯈꯤꯕꯗꯣ ꯑꯩ ꯎꯏ. ꯑꯗꯨꯗꯤ ꯕꯤꯀꯤꯅꯦ. ꯕꯤꯀꯤꯗꯣ ꯅꯪꯒꯤ ꯕꯦꯒ ꯅꯠꯇ꯭ꯔꯣ? ꯅꯠꯇꯦ, ꯏꯃꯥꯟꯅꯕꯅꯤ ꯈꯪꯉꯕꯣ? ꯍꯣꯏꯅꯦ ꯍꯣꯏꯅꯦ, ꯂꯧ ꯑꯩꯁꯨ ꯀꯩꯁꯨ ꯍꯥꯏꯕꯤꯔꯣꯏꯗ. ꯇꯥꯝꯅꯥꯗꯣ ꯃꯨꯔꯨꯝ ꯁꯣꯜꯂꯛꯏ. ꯈꯪꯅꯤ ꯈꯪꯗꯅ ꯌꯥꯝ ꯈꯪꯕꯒ ꯁꯥꯔꯗꯅ. ꯇꯥꯔꯦ. ꯐꯔꯕꯅꯤ ꯇꯥꯔꯤꯗꯣ. ꯖꯣꯁꯇꯣ ꯊꯧꯏꯁꯥ ꯁꯥꯗꯅ. ꯅꯣꯏ ꯅꯨꯄꯤꯁꯤ ꯑꯩꯗꯤ ꯍꯩꯅꯗꯦꯅꯦ. ꯅꯨꯄꯥꯁꯤꯅ ꯑꯔꯩꯈꯩ ꯀꯣꯏꯔꯅꯤ. ꯑꯗꯨꯗꯩ ꯍꯪꯉꯨꯔꯒꯅ ꯑꯩꯈꯣꯏ ꯇꯥꯃꯣꯅꯤ, ꯏꯃꯥꯟꯅꯕꯅꯤ, ꯂꯩꯀꯥꯏ ꯏꯕꯨꯡꯅꯤ ꯍꯥꯏꯕ ꯗꯥꯏꯂꯣꯛꯁꯦ ꯁꯤ ꯉꯥꯛꯇ ꯁꯤꯖꯤꯟꯅꯔꯛꯀꯅꯤ. ꯇꯥꯝꯅꯥꯁꯨ ꯍꯥꯏꯒ ꯌꯥꯎꯅ ꯍꯥꯏꯔꯛꯏ. ꯅꯨꯄꯥꯕꯨ ꯑꯃꯇꯪ ꯀꯣꯏꯒꯗ꯭ꯔꯣ? ꯑꯄꯪ ꯉꯥꯛꯇꯅꯦ. ꯅꯨꯄꯥ ꯑꯃꯗ ꯂꯣꯏꯖꯔꯦꯅ ꯈꯜꯂꯤꯕ ꯅꯨꯄꯤꯁꯤꯡꯁꯦ. ꯆꯍꯤ 7-9 ꯅꯨꯡꯁꯤꯅꯔꯅꯤ. ꯑꯗꯩꯗꯤ ꯅꯪꯅ ꯂꯣꯏꯖꯔꯦꯅ ꯂꯩꯔꯅꯤ. ꯑꯗꯨꯒ ꯑꯅꯧꯕ ꯊꯣꯠ ꯂꯥꯎꯕꯤ ꯅꯠꯇ꯭ꯔꯒ ꯃꯔꯜ ꯆꯤꯡꯃꯨꯛ ꯋꯥꯡꯕꯤ ꯑꯍꯦꯟꯕꯤ ꯑꯃ ꯂꯥꯛꯄꯗꯅꯦ ꯊꯣꯡ ꯍꯨꯟꯗꯣꯛꯄꯤꯔꯝꯃꯗꯤ ꯀꯅꯥꯒꯤ ꯃꯥꯡꯖꯕꯅꯣ? ꯐꯅ ꯑꯣꯏꯔꯁꯨ ꯅꯨꯄꯥ ꯅꯣꯏꯒꯤꯗꯤ ꯂꯤꯔꯁꯨꯅꯦ ꯑꯉꯥꯡ ꯁꯣꯏꯅꯥꯎ ꯑꯃ ꯐꯥꯔꯒ ꯑꯗꯨꯝ ꯂꯧꯈꯤꯅꯤ. ꯅꯨꯄꯤꯗꯤ ꯂꯤꯔꯗꯤ ꯁꯤꯠꯇꯦ ꯈꯪꯗ꯭ꯔꯣ? ꯐꯠꯖꯔꯤꯅꯦ ꯀꯣꯛꯇꯦ. ꯌꯥꯝ ꯂꯤꯡꯉꯤ. ꯃꯁꯥꯒꯤꯅꯤ. ꯅꯨꯄꯤꯅ ꯃꯤꯠ ꯌꯥꯝꯕꯁꯦ ꯀꯥꯟꯅꯗꯕꯅꯤ. ꯃꯤꯠ ꯈꯨꯌꯥꯝꯒꯤ ꯃꯈꯥ ꯌꯥꯝ ꯄꯣꯜꯂꯤ. ꯖꯣꯁꯇꯣ ꯑꯃꯨꯛꯇꯪ ꯁꯥꯎꯔꯛꯅ. ꯑꯗꯨꯗꯤ ꯉꯔꯥꯡꯒꯤꯗꯣ ꯅꯣꯏꯒꯤ ꯍꯥꯖꯝ ꯅꯠꯇ꯭ꯔꯣ? ꯐꯥꯒꯤꯗꯒꯤ ꯏ ꯀꯥꯔꯛꯑꯅꯤ. ꯑꯩꯈꯣꯏ ꯑꯗꯨꯝꯕꯒꯤ ꯃꯇꯝ ꯌꯥꯝ ꯋꯥꯠꯆꯔꯤꯕꯗꯣ. ꯇꯥꯝꯅꯥꯒꯤ ꯄꯥꯈꯣꯝꯗꯨꯗ ꯊꯃꯣꯏꯗꯣ ꯈꯖꯤꯛ ꯌꯥꯡꯉꯛꯏ. ꯑꯁꯨꯝꯅ ꯐꯝꯂꯤꯉꯩ ꯈꯔ ꯋꯥꯏꯈꯨꯝ ꯇꯧꯅꯔꯤꯉꯩ ꯕ꯭ꯔꯦꯛꯀꯤ ꯃꯇꯝꯁꯨ ꯑꯣꯏꯔꯛꯂꯤ. ꯑꯦꯔꯣꯟꯒ ꯕꯣꯔꯤꯁꯀꯗꯣ ꯇꯥꯝꯅꯥꯒꯤ ꯕꯦꯒ ꯄꯥꯏꯔꯒ ꯔꯨꯝꯗꯨꯗ ꯆꯪꯉꯛꯏ. ꯇꯥꯝꯅꯥꯗꯣ ꯉꯛꯂꯞ ꯑꯅꯤꯗꯨꯗ ꯌꯦꯡꯂꯤ.
Borisna. Tamna nangi bag se. Amuksu ikairei. Tumina bag to Boristagi lawi. Borisna makha tarei. Nasak kha fajarubaini nangno da satari no. Nasak haire haikatana fajar. Ai fokudi thi tawrini adu. Haiba loidringe Josna saurapna. Yare. Borisna. Kaino. Erona marak thalaga. Kenom chasidana. Josna. Yare. Borisna. Suruk masaya malanjilaki haredi. Harau na yarak toba natro. Josna. Adui nate. Borisna. Adudi koklau. Tamnada monsilanga. Borisna. Tamna kenom chausidana. Aini yare. Borisna. Tal thibong laurisi Eronga aigada ngaramal. Erona Joston silei. Bai kitang charusi nungaiteba. Boris to George ki manakta fachang silanga. George to chingkali. Eron se silei. Makhoi ni changduna namdana walali. Borisna. Tamna nang su charusi. Tamna na. Nai chauro. Borisna. Fareduli nang sida tungira phamgira. Sanagera nang thokta horoko. Azada swai biramagi. Restroom da pothagero. Yumda hangera tongnaba. Asi hairaga thokre. Tamna so nofena lehori. Chana baloranga matungda homak punna sangminarai. Tamna nga punna charusa haiduna. Borisna. Masai nupi humdo aidi puning banaba. Erona tamna hairi. Nang no puning dabase kana lege. Borisna. O yamusita bagi moongnina. Aini nupi fazai haironi. Nang na fazadaba kana le hairani. Puning hairaso puning daba kana lege na haire. Adaidi I karani. Josu handakti nokthorei. Eron so nokpadu yauri. Borisna. Pakte. Moina ngasai tawrido namitu tangmanina uramoine. Tawna tu silido tawyang tawini. Eron naso. Aishu khangi kedorage. Borisna. Ikaidana peri chen kibanudadi hatse crack chalai neidi. Josu mamit mana yauranga. Adai nang pai langbuda Eiffel Tower mathakta yala leini.